mayambu ahannamaktada ikok nonna tarano okjeri akhoi ninga sisu amuk puraga lakjeri akhoi na lepletana thajarakpa warida khoimu amana mapal suba tangka ngasigi mapal suba tangka asidana wari asina kari hairiba kari oiriba haibado mayam punna wari asitaraga amuk khangminarasi hojik tabirasi khoimu amana mapal suba tangka sharatto yamna shauna leimade aina senmanatte made masana lakjabane adubu ai mabu lawroi ai magu lohonglai haduna wa kayam hairakpada akhangba magi marup amani di saratta munni yenglaga mathamoinung dadi o sarana khaliba wakalasi bukarino asumna khanba kayam si yaure sarat ke mangda budi makhoina karima ta haide adubu saratti yu khara thaklamme yu khara thakki badagi wajaw kayam su kana kana ngangle magu manupi asidi pesa kayano pirigo irubasu loinagani ai mabu lawroi ai bu jobhanba ai bu lekha tahanba mahakti aina sunglaw lawroi asumna wa kayamada haire magi marup amana saratta phajana theme itaw mase mi myam pullibane aduguma wado mayam mangda haigano adudi yumna tamna nganagadaba tamna sanagadaba warini mi myam mangdadi nangi arunba singado karimta haidokano adobu saratti yu ngawbaduna kana kana sulawre mi leigi leisuno taning tasuno aina haidibase tamge harsu tamlo ai mabu lawre mayam mangda aise nupi chen mataredana adobu taning tasuno aina kadai phaw tawba ngamage habado masu mamit thitni yengsuno ai mabu chele adobu pesa kya nupi gani loinagani masu dum laikini aduga aisu yum pankini masini wari haibabu magi wadu tabada atopa marup amanamu asumna hange adudi itaw tholiba thawdo ase nangi na channa chedugumba karigumba asumna tholaba aduga amuk nupaduna nangi sumaina wa hairakpa tarabadi nang kari khangani kari khumgani matam aduda sharatna yamna usittana nokphetawna khumme aigidi icha leite iche leite aduna handaki mabok asidadi asiguma thawdo ase aingonda thokadaba leite yengo nakhusu mukta khallo shakthi karimata chana phamlai tabi nupi ase aigi nupi ne haduna thambada hayang aingonda phajagaduriba aingonda kanagaduribase asibu karinoba magi marup amana muk asumna khumlae hera itaw ekhuchu tagena tabane adumna de haigano matam amadadi mana mahelle punamuktagi mana athoibane haduna nangmu yamna ngawkibadaine aduga hojikna karigino migi machana pisen tholaga adumna wajaw ngangliba napal tawriba marup orabusu nangse nangi wahaido khara henmale khara sendo yu ngawrabusu adumna ngangadaba natte matam aduda saratna makhumme itaw mi haibase matamgi matungina wakal adum holakani anaw anaw kayama pamlakani aduna aisu matam amada mabu khanjarame ngawjarame ai hojikti mabu pamdre lowningdre ngarangi thawdo adusu makhoigi mama macha manaraga engona daw kayama torakpa engonda akan wa kayam hairakpadagi aisu upai leita mabu purak lakpane adubu aigi thamoidadi yamna chaklibani itaw sarat ki waro thalaga atopa maru amanamu asumna hairae namu ngasaina nupi masana nang tung ilakpane haibadaine aduga karigino nangna puraga laklibani hairabaduna saratna khumme adubu masana ilakpaga chap manadro makhoi mamana ingonda ichanupi su puro haire karigma pudrabadi masanupi hatkini haduna akan wa kayam haire adudagi aisu masanupi bu kannu pambadagi aina purakpane ase masana lakjabaga chap manadro mamanaba amanam khumme adudi itaw nangna karan taruba nangna mathong hoktaba thabak tawruba orongmane phanayamna pamlabasu phanayamna nusirabasu nupi amig mamana nangonda hekta masanupi pura haduna harakadaba natte nangisu kariguma aron thabak khara leramgani masina maram oraga nangonda hairak poromgani phare itaw hojikti akhoi punna yungawnare aduna sanakiba wari singase karino kamdobuna haiba khangdaba yai aduna asigi wari asi toklasi akhoi party punbigi haunabi tonganba nungaiba wari masase mamanaba aduna adumna phajana haira phawbada sarati yade saroi ai yamna pende adubu aina nakhoi mayamna mangda hairibasini ai leimagadi kadonongda lohongloi ai mabu lawroi
ꯁꯛꯊꯤꯕꯤ ꯂꯥꯏꯔꯁꯨ ꯗꯅꯕꯤ ꯅꯨꯄꯤ ꯑꯁꯦ ꯑꯩꯅ ꯂꯧꯒꯗꯕ ꯅꯠꯇꯦ ꯃꯇꯝ ꯑꯃꯗ ꯑꯩ ꯃꯥꯒꯤꯗꯃꯛ ꯄꯥꯡꯕ ꯌꯥꯕ ꯀꯌꯥ ꯑꯃ ꯄꯥꯡꯈ꯭ꯔꯦ ꯀꯩꯅꯣ ꯄꯩꯁꯥ ꯀꯌꯥ ꯑꯃ ꯊꯥꯗꯈ꯭ꯔꯦ ꯍꯣꯠꯅꯈ꯭ꯔꯦ ꯑꯗꯨꯒ ꯀꯔꯤꯒꯤꯅꯣ ꯃꯥꯅ ꯑꯩꯒꯤ ꯂꯝꯕꯤꯗ ꯑꯗꯨꯝ ꯌꯦꯠꯂꯒ ꯂꯩꯔꯤꯕꯁꯤꯕꯣ ꯃꯇꯧ ꯑꯁꯨꯝꯅ ꯁꯔꯠꯅ ꯑꯗꯨꯝ ꯉꯥꯡꯂꯒ ꯂꯩꯕꯗꯒꯤ ꯃꯥꯒꯤ ꯃꯔꯨꯞ ꯑꯃꯅ ꯃꯈꯨꯝꯂꯛꯑꯦ ꯐꯔꯦ ꯐꯔꯦ ꯏꯇꯥꯎ ꯅꯪꯅ ꯍꯥꯏꯅꯤꯡꯕ ꯈꯨꯗꯤꯡꯃꯛꯁꯤꯡ ꯑꯗꯣ ꯂꯣꯏꯅ ꯍꯥꯏꯔꯣ ꯅꯪꯅ ꯇꯧꯕ ꯅꯪꯅ ꯈꯟꯖꯕ ꯈꯨꯗꯤꯡꯃꯛꯇꯤ ꯑꯆꯨꯝꯕ ꯉꯥꯛꯇꯅꯤ ꯑꯩꯈꯣꯏꯗꯤ ꯀꯔꯤꯃꯠꯇ ꯍꯥꯏꯔꯔꯣꯏ ꯀꯔꯤꯃꯠꯇ ꯉꯥꯡꯂꯔꯣꯏ ꯑꯩꯈꯣꯏꯒ ꯂꯩꯃꯤꯟꯅꯒꯗꯕ ꯅꯠꯇꯦ ꯅꯪꯒ ꯂꯩꯃꯤꯟꯅꯒꯗꯕꯅꯤ ꯅꯪꯅ ꯐꯩ ꯈꯟꯕ ꯑꯁꯤ ꯇꯧꯅꯤꯡꯉꯦ ꯍꯥꯏꯕꯗꯣ ꯑꯗꯨꯝ ꯇꯧꯔꯣ ꯑꯩꯈꯣꯏꯗꯤ ꯌꯦꯡꯕ ꯅꯠꯇꯅ ꯀꯩꯁꯨꯝ ꯎꯄꯥꯏ ꯂꯩꯇꯦ ꯑꯁꯨꯝꯅ ꯃꯃꯥꯟꯅꯕ ꯑꯗꯨꯅ ꯌꯥꯝꯅ ꯁꯝꯅ ꯈꯨꯝꯈꯤ ꯁꯔꯠꯁꯨ ꯋꯥ ꯀꯌా ꯑꯃ ꯉꯥꯡꯉꯤ ꯍꯥꯏꯔꯤ ꯃꯃꯥꯟꯅꯕꯁꯤꯡ ꯑꯗꯨꯅ ꯀꯔꯤꯃꯠꯇ ꯈꯨꯝꯂꯛꯇꯕ ꯀꯔꯤꯃꯠꯇ ꯍꯥꯏꯔꯛꯇꯕꯗꯒꯤ ꯃꯍꯥꯛꯁꯨ ꯃꯈꯥ ꯇꯥꯅ ꯀꯔꯤꯃꯠꯇ ꯍꯥꯏꯈꯤꯗ꯭ꯔꯦ ꯄꯥꯔꯇꯤ ꯃꯐꯝ ꯑꯗꯨꯗꯗꯤ ꯌꯨ ꯉꯥꯎꯕꯒꯤ ꯅꯃꯥꯗ ꯁꯔꯠꯇꯣ ꯄꯦꯟꯗꯕ ꯅꯨꯡꯉꯥꯏꯇꯕꯅꯤ ꯍꯥꯏꯗꯨꯅ ꯂꯩꯃꯕꯨ ꯌꯣꯜꯂꯒ ꯂꯩꯃꯒꯤ ꯐꯠꯇꯕ ꯀꯌꯥ ꯑꯃꯁꯨ ꯃꯃꯥꯟꯅꯕꯁꯤꯡ ꯑꯗꯨꯗ ꯇꯝꯈꯤ ꯌꯨ ꯉꯥꯎꯕ ꯈꯔ ꯑꯃꯗꯤ ꯒ꯭ꯌꯥꯟ ꯇꯥꯔꯝꯗꯕ ꯌꯥꯏ ꯑꯗꯨꯒ ꯌꯨ ꯀꯥ ꯍꯦꯟꯅ ꯊꯛꯈꯤꯗꯕ ꯃꯤꯑꯣꯏ ꯈꯔ ꯑꯃꯗꯤ ꯋꯥꯔꯤꯗꯨ ꯇꯥꯕ ꯃꯇꯝꯗ ꯃꯈꯣꯏꯒꯤ ꯋꯥꯈꯜꯗ ꯀꯔꯤ ꯈꯜꯂꯝꯒꯅꯤ ꯀꯔꯤ ꯐꯥꯎꯔꯝꯒꯅꯤ ꯁꯔꯠꯁꯦ ꯇꯁꯦꯡꯅꯃꯛ ꯊꯕꯛ ꯇꯧꯖꯔꯕꯁꯨ ꯂꯥꯏꯔꯤꯛ ꯈꯔ ꯇꯝꯖꯔꯕꯁꯨ ꯋꯥꯈꯜ ꯌꯥꯎꯗꯕ ꯄꯨꯛꯆꯦꯜ ꯌꯥꯝꯅ ꯄꯤꯛꯄ ꯅꯨꯄꯥꯅꯤ ꯄꯩꯁꯥ ꯈꯔ ꯄꯥꯏꯖꯔꯛꯄꯗꯒꯤ ꯅꯥꯄꯜ ꯈꯔ ꯀꯥꯖꯔꯤꯕꯅꯤ ꯑꯗꯨꯕꯨ ꯃꯍꯥꯛꯅ ꯑꯁꯨꯝꯅ ꯇꯧꯔꯤꯕꯁꯦ ꯃꯥꯒꯤꯁꯨ ꯍꯌꯦꯡ ꯃꯇꯝ ꯑꯃꯗ ꯁꯣꯏꯗꯅ ꯑꯋꯥꯕ ꯂꯥꯛꯀꯅꯤ ꯍꯥꯏꯕꯁꯦ ꯃꯍꯥꯛ ꯃꯁꯥꯅ ꯀꯥꯎꯖꯔꯦ ꯄꯨꯟꯁꯤ ꯍꯥꯏꯕꯁꯤꯗꯤ ꯈꯨꯕꯥꯛ ꯈꯨꯅꯝꯅꯤ ꯃꯇꯝ ꯑꯁꯤꯗꯗꯤ ꯈꯨꯕꯥꯛ ꯈꯨꯅꯝ ꯐꯥꯎꯕ ꯅꯪꯗꯕꯅꯤ ꯈꯨꯅꯝ ꯑꯣꯟꯕ ꯅꯪꯗ꯭ꯔꯤꯉꯩ ꯆꯩꯅꯥ ꯑꯗꯣ ꯍꯦꯛꯇꯃꯛ ꯐꯪꯕꯅꯤ ꯍꯦꯛꯇꯃꯛ ꯄꯥꯟꯕꯅꯤ ꯃꯤ ꯑꯃꯅ ꯋꯥꯔꯧꯈꯤꯕ ꯃꯤ ꯑꯃꯅ ꯊꯃꯣꯏ ꯁꯣꯛꯈꯤꯕ ꯍꯥꯏꯕꯁꯦ ꯀꯅꯥꯒꯨꯝꯕ ꯃꯤ ꯑꯗꯨꯗ ꯑꯗꯨꯝ ꯄꯥꯜꯂꯕꯅꯤ ꯆꯩꯅꯥ ꯑꯗꯣ ꯑꯗꯨꯝ ꯐꯪꯂꯕꯅꯤ ꯅꯨꯃꯤꯗꯥꯡ ꯋꯥꯏꯔꯝꯒꯤ ꯃꯇꯝꯁꯨ ꯁꯤꯜꯂꯛꯂꯦ ꯄꯥꯎ ꯍꯟꯕ ꯆꯠꯂꯨꯕ ꯃꯇꯝꯗ ꯌꯥꯝꯅ ꯐꯖꯅ ꯅꯨꯄꯤ ꯃꯆꯥ ꯑꯗꯣ ꯅꯨꯃꯤꯗꯥꯡ ꯋꯥꯏꯔꯝꯒꯤ ꯃꯇꯝꯗ ꯈꯔ ꯉꯟꯅ ꯊꯤꯟꯕꯤꯔꯛꯎ ꯍꯥꯏꯕꯗꯒꯤ ꯃꯈꯣꯏꯁꯨ ꯑꯁꯣꯝꯗ ꯊꯤꯟꯅꯕ ꯊꯧꯔꯥꯡ ꯀꯌా ꯑꯃ ꯇꯧꯔꯦ ꯆꯠꯂꯝꯗꯥꯏ ꯃꯤꯀꯨꯞ ꯑꯗꯨꯗꯁꯨ ꯂꯩꯃꯗꯣ ꯁꯔꯠꯀ ꯎꯅꯔꯒ ꯃꯥꯕꯨ ꯈꯨꯔꯨꯝꯖꯅꯤꯡꯕꯅꯤ ꯑꯗꯨꯕꯨ ꯁꯔꯠꯇꯤ ꯃꯃꯥꯟꯅꯕꯁꯤꯡꯒ ꯄꯥꯔꯇꯤ ꯄꯨꯟꯈꯤꯕ ꯑꯗꯨꯗꯒꯤ ꯌꯨꯝꯗ ꯍꯜꯂꯛꯇꯦ ꯑꯌꯨꯛꯀꯤ ꯃꯇꯝ ꯑꯗꯨꯗ ꯂꯩꯃꯅ ꯆꯥꯛ ꯊꯣꯡꯉꯦ ꯑꯗꯨꯕꯨ ꯆꯥꯛ ꯐꯥꯎꯕ ꯆꯥꯕ ꯂꯥꯛꯇꯦ ꯁꯔꯠꯇꯣ ꯀꯌꯥꯗ ꯀꯟꯈ꯭ꯔꯕ ꯊꯃꯣꯏꯅꯣ ꯂꯩꯃꯗꯤ ꯑꯁꯣꯝꯗ ꯌꯥꯝꯅ ꯋꯥꯈꯜ ꯅꯨꯡꯉꯥꯏꯔꯝꯗꯦ ꯀꯔꯤꯒꯤꯅꯣ ꯃꯥꯅ ꯍꯧꯖꯤꯛ ꯐꯥꯎꯕ ꯆꯥꯛ ꯆꯥꯕ ꯂꯥꯛꯇ꯭ꯔꯤꯕꯁꯤꯕꯣ ꯑꯗꯨꯒ ꯑꯩꯅ ꯆꯠꯂꯝꯗꯥꯏ ꯃꯇꯝ ꯑꯁꯤꯗ ꯐꯥꯎꯕ ꯃꯥꯅ ꯂꯥꯛꯇ꯭ꯔꯤꯕꯁꯤꯕꯨ ꯀꯔꯤꯒꯤꯅꯣ ꯍꯥꯏꯗꯨꯅ ꯅꯨꯡꯉꯥꯏꯇꯕ ꯋꯥꯈꯜ ꯀꯌꯥ ꯑꯃꯗꯤ ꯑꯗꯨꯝ ꯈꯜꯂꯤ ꯃꯈꯣꯏ ꯂꯩꯀꯥꯏꯒꯤ ꯑꯍꯜ ꯑꯃꯅꯗꯤ ꯅꯨꯄꯤ ꯊꯤꯜꯂꯝꯗꯥꯏ ꯃꯇꯝ ꯑꯗꯨꯗ ꯑꯁꯨꯝꯅ ꯍꯥꯏꯔꯛꯈꯤ ꯅꯈꯣꯏ ꯀꯅꯥ ꯂꯩꯕꯅꯣ ꯁꯔꯠꯇꯣ ꯑꯃꯨꯛꯇ ꯀꯧꯔꯨ ꯅꯨꯄꯤ ꯃꯆꯥꯁꯦ ꯍꯧꯖꯤꯛ ꯆꯠꯀꯗꯣꯔꯦ ꯆꯠꯂꯝꯗꯥꯏ ꯃꯇꯝ ꯑꯁꯤꯗ ꯃꯥꯒꯤ ꯃꯄꯨꯔꯣꯏꯕꯗꯣ ꯑꯃꯨꯛꯇꯪ ꯈꯨꯔꯨꯝꯖꯁꯅꯨ ꯑꯁꯨꯝꯅ ꯌꯥꯝꯅ ꯐꯖꯅ ꯍꯥꯏꯖꯕꯅꯤ ꯑꯗꯨꯕꯨ ꯁꯔꯠꯇꯨꯗꯤ ꯀꯗꯥꯏꯗ ꯂꯩꯕꯅꯣ ꯍꯥꯏꯕ ꯀꯔꯤꯃꯠꯇ ꯈꯪꯗꯕꯅ ꯀꯅꯥꯅꯁꯨ ꯀꯧꯐꯝ ꯈꯪꯗ꯭ꯔꯦ ꯐꯣꯟ ꯇꯧꯔꯒ ꯀꯧ ꯍꯥꯏꯗꯨꯅ ꯄꯥꯎ ꯀꯌꯥ ꯑꯃ ꯄꯤꯈꯤ ꯑꯗꯨꯕꯨ ꯃꯥꯒꯤ ꯅꯝꯕꯔ ꯑꯗꯨ ꯐꯥꯎꯕ ꯑꯣꯐ ꯊꯜꯂꯝꯃꯦ ꯃꯥꯒ ꯄꯨꯟꯈꯤꯕ ꯃꯔꯨꯞ ꯃꯄꯥꯡꯁꯤꯡ ꯑꯗꯨꯗ ꯐꯣꯟ ꯇꯧꯗꯨꯅ ꯁꯔꯠꯇꯨ ꯌꯨꯝꯗ ꯂꯥꯛꯎ ꯍꯥꯏꯗꯨꯅ ꯄꯥꯎ ꯀꯌꯥ ꯑꯃ ꯄꯤꯈꯤ ꯑꯗꯨꯕꯨ ꯁꯔꯠꯇꯤ ꯄꯥꯎ ꯑꯗꯨ ꯇꯥꯔꯕꯅꯤ ꯃꯍꯥꯛꯇꯤ ꯂꯥꯛꯄ ꯀꯧꯕꯗꯤ ꯂꯩꯈꯤꯗꯦ ꯉꯥꯛꯇꯪ ꯂꯩꯔꯒꯗꯤ ꯁꯔꯠꯀꯤ ꯃꯃꯥꯅ ꯑꯃ ꯈꯨꯝꯂꯛꯑꯦ ꯏꯆꯥꯅꯨꯄꯥꯗꯣ ꯏꯀꯥꯏꯕꯗꯒꯤ ꯂꯥꯛꯇꯕ ꯑꯣꯏꯔꯝꯒꯅꯤ ꯃꯥ ꯂꯥꯛꯇ꯭ꯔꯕꯁꯨ ꯌꯥꯅꯤꯗ ꯃꯇꯝ ꯑꯗꯨꯗ ꯑꯍꯜ ꯑꯃꯅ ꯁꯥꯎꯅ ꯈꯨꯝꯃꯤ ꯂꯥꯛꯇꯕ ꯌꯥꯔꯣꯏꯅꯦ ꯐꯅ ꯌꯥꯝꯅ ꯏꯀꯥꯏꯔꯕꯁꯨ ꯆꯠꯂꯝꯗꯥꯏ ꯃꯇꯝ ꯑꯁꯤꯗꯗꯤ ꯃꯍꯥꯛ ꯉꯥꯏꯍꯥꯛꯇꯪꯗꯤ ꯂꯥꯛꯄ ꯌꯥꯏꯗꯅ ꯀꯔꯤ ꯑꯉꯥꯡꯅꯣꯅꯦ ꯁꯤꯕꯣ ꯃꯤꯅ ꯂꯥꯛꯑꯣꯅ ꯍꯥꯏꯔꯕꯗꯤ ꯀꯣꯛ ꯂꯥꯛꯀꯦꯗꯤ ꯂꯩꯇꯦ ꯑꯁꯨꯝꯅ ꯑꯍꯜ ꯑꯗꯣ ꯌꯥꯝꯅ ꯁꯥꯎꯅ ꯍꯥꯏꯔꯛꯑꯦ ꯐꯅ ꯌꯥꯝꯅ ꯀꯨꯏꯅ ꯃꯤꯅꯠ 10-15ꯔꯣꯝ ꯁꯔꯠ ꯂꯥꯛꯄꯗꯣ ꯃꯈꯣꯏꯅ ꯉꯥꯏꯔꯒ ꯂꯩꯈꯤ ꯀꯣꯟꯅꯊꯪꯗꯗꯤ ꯁꯔꯠꯅ ꯂꯥꯛꯄ ꯀꯧꯕ ꯂꯩꯇ꯭ꯔꯕꯗ ꯑꯍꯜ ꯑꯃꯅ ꯍꯥꯏꯔꯛꯑꯦ ꯐꯔꯦ ꯐꯔꯦ ꯏꯕꯦꯝꯃ ꯃꯍꯥꯛꯁꯦ ꯏꯀꯥꯏꯕꯗꯒꯤ ꯂꯥꯛꯇꯕ ꯑꯣꯏꯔꯝꯂꯒꯅꯤ ꯍꯧꯖꯤꯛꯇꯤ ꯃꯇꯝꯁꯨ ꯊꯦꯡꯖꯤꯜꯂꯛꯂꯦ ꯑꯩꯈꯣꯏ ꯆꯠꯅꯕ ꯇꯧꯔꯁꯤ ꯅꯪꯒꯤ ꯅꯃꯥꯁꯤ ꯈꯨꯔꯨꯝꯃꯨ ꯑꯁꯨꯝꯅ ꯃꯃꯥꯗꯣ ꯈꯨꯔꯨꯝꯍꯜꯂꯦ ꯑꯗꯨꯒ ꯍꯧꯖꯤꯛꯇꯤ ꯂꯩꯃꯗꯣ ꯃꯌꯨꯝꯗ ꯑꯃꯨꯛ ꯊꯤꯜꯂꯛꯂꯦ ꯆꯠꯅ ꯂꯩꯃꯗꯣ ꯇꯁꯦꯡꯅꯃꯛ ꯋꯥꯈꯜ ꯅꯨꯡꯉꯥꯏꯈꯤꯗꯦ ꯃꯃꯤꯠꯇꯒꯤ ꯃꯄꯤꯁꯨ ꯇꯞꯅ ꯇꯞꯅ ꯁꯤꯟꯊꯔꯛꯑꯦ ꯊꯃꯣꯏꯅꯨꯡꯗꯗꯤ ꯆꯥꯛꯄꯅ ꯂꯣꯏꯔꯕꯅꯤ ꯅꯤꯡꯉꯝꯗꯕ ꯅꯨꯡꯉꯥꯏꯇꯕ ꯀꯌꯥ ꯑꯃꯁꯨ ꯑꯗꯨꯝ ꯐꯥꯎꯔꯤꯕꯅꯤ ꯑꯁꯨꯝ ꯇꯧꯅ ꯍꯧꯖꯤꯛꯇꯤ ꯂꯩꯃꯗꯣ ꯃꯌꯨꯝ ꯌꯧꯔꯦ ꯃꯌꯨꯝꯗꯁꯨ ꯃꯥꯒꯤ ꯃꯃꯥꯟꯅꯕꯤ ꯀꯌꯥ ꯑꯃ ꯉꯥꯏꯔꯒ ꯂꯩꯔꯝꯃꯤ ꯃꯈꯣꯏ ꯃꯁꯦꯟ ꯄꯨꯟꯗꯨꯅ ꯅꯣꯛꯈꯦꯗꯨꯅ ꯋꯥꯔꯤ ꯀꯌꯥ ꯑꯃ ꯁꯥꯟꯅꯩ ꯑꯗꯨꯕꯨ ꯂꯩꯃꯗꯤ ꯃꯈꯣꯏ ꯃꯌꯥꯝꯅ ꯍꯥꯏꯔꯤꯕ ꯃꯉꯣꯟꯗ ꯋꯥ ꯀꯌꯥ ꯑꯃ ꯍꯪꯂꯤꯕꯗꯣ ꯀꯔꯤꯃꯠꯇ ꯃꯥꯒꯤ ꯅꯥꯄꯗ ꯆꯪꯗꯦ ꯇꯨꯃꯤꯟꯅ ꯑꯗꯨꯝ ꯎꯡꯂꯒ ꯂꯩꯔꯤ ꯃꯃꯥꯟꯅꯕꯤꯁꯤꯡ ꯑꯗꯨꯗꯤ ꯌꯥꯝꯅ ꯍꯔꯥꯎ ꯇꯌꯥꯝꯅ ꯂꯩꯃꯗ ꯋꯥ ꯀꯌꯥ ꯑꯃ ꯍꯪꯂꯤ ꯀꯝꯗꯧꯒꯦ ꯃꯈꯣꯏ ꯃꯃꯥꯗꯨ ꯐꯕ꯭ꯔꯥ ꯑꯗꯨꯒ ꯅꯪꯒꯤ ꯅꯨꯄꯥꯗꯨꯁꯨ ꯌꯥꯝꯅ ꯐꯕ꯭ꯔꯥ
ꯑꯈꯪꯗꯕ ꯀꯅꯥꯅ ꯑꯁꯨꯝꯅ ꯍꯪꯂꯦ ꯂꯩꯃ ꯀꯔꯤ ꯄꯥꯎꯈꯨꯝ ꯄꯤꯒꯅꯤ ꯀꯔꯤ ꯍꯥꯏꯅ ꯇꯝꯒꯅꯤ ꯅꯨꯃꯤꯠꯇꯨꯃꯁꯨ ꯅꯤꯡꯕ ꯀꯥꯏꯅ ꯀꯥꯏꯅ ꯊꯋꯥꯏ ꯆꯥꯛꯅ ꯆꯥꯛꯅ ꯑꯗꯨꯝ ꯍꯧꯈ꯭ꯔꯦ ꯃꯊꯪꯒꯤ ꯅꯣꯡꯉꯥꯜꯂꯛꯄꯗ ꯂꯩꯃꯒ ꯃꯃꯥꯒ ꯋꯥꯔꯤ ꯀꯌꯥ ꯑꯃ ꯁꯥꯟꯅꯩ ꯃꯃꯥꯅ ꯍꯪꯉꯦ ꯏꯕꯦꯝꯃ ꯁꯔꯠꯀꯤ ꯃꯃꯥ ꯑꯗꯣ ꯅꯪꯉꯣꯟꯗ ꯀꯔꯤ ꯍꯥꯏꯔꯛꯀꯦ ꯑꯗꯨꯒ ꯃꯥꯒꯤ ꯃꯥꯏꯊꯣꯡ ꯑꯗꯣ ꯀꯔꯤ ꯃꯃꯤ ꯇꯥꯕꯒꯦ ꯂꯩꯃ ꯀꯔꯤꯃꯠꯇ ꯈꯨꯝꯗꯦ ꯃꯃꯥꯅ ꯑꯃꯨꯛ ꯍꯪꯉꯦ ꯑꯗꯨꯒ ꯁꯔꯠꯇꯤ ꯅꯪꯉꯣꯟꯗ ꯀꯔꯤ ꯀꯔꯤ ꯍꯥꯏ ꯃꯈꯣꯏꯒꯤ ꯌꯨꯝꯗꯗꯤ ꯀꯔꯤ ꯀꯔꯤ ꯋꯥꯔꯤ ꯁꯥꯟꯅꯩ ꯂꯩꯃꯅ ꯉꯥꯏꯍꯥꯛ ꯂꯩꯔꯒꯗꯤ ꯀꯞꯂꯒ ꯈꯨꯝꯂꯛꯑꯦ ꯏꯃꯥ ꯃꯈꯣꯏ ꯏꯃꯨꯡꯒꯤ ꯃꯤꯁꯤꯡ ꯑꯁꯤꯗꯤ ꯃꯤ ꯑꯣꯏꯔꯕꯁꯨ ꯃꯤꯑꯣꯏꯕꯒꯤ ꯊꯃꯣꯏ ꯑꯃꯠꯇ ꯐꯥꯎꯕ ꯄꯥꯟꯗꯦ ꯃꯈꯣꯏ ꯑꯅꯤꯃꯛꯇꯤ ꯁꯥ ꯉꯥꯛꯇꯅꯤ ꯇꯥꯃꯣ ꯁꯔꯠꯁꯨ ꯃꯥꯒꯤ ꯃꯃꯥꯅ ꯍꯥꯏꯕ ꯈꯨꯗꯤꯡꯃꯛ ꯂꯣꯏꯅ ꯏꯜꯂꯦ ꯑꯗꯨꯒ ꯑꯩꯕꯨꯁꯨ ꯆꯦꯟꯕ ꯅꯨꯃꯤꯠ ꯑꯗꯣ ꯃꯈꯣꯏ ꯌꯨꯝꯗ ꯑꯣꯏꯅ ꯄꯨꯁꯤꯜꯂꯦ ꯑꯗꯨꯒ ꯃꯃꯥ ꯃꯆꯥꯅ ꯌꯨꯝꯊꯪꯅꯕ ꯌꯨꯝ ꯑꯃꯗ ꯇꯨꯝꯃꯤ ꯑꯗꯨꯒ ꯃꯈꯣꯏꯒꯤ ꯌꯨꯝ ꯑꯗꯨꯗꯅ ꯑꯩ ꯏꯇꯣꯝꯇ ꯇꯨꯝꯍꯜꯂꯦ ꯅꯣꯡ ꯍꯦꯛ ꯉꯥꯜꯂꯛꯄꯗꯒꯤ ꯇꯥꯃꯣ ꯁꯔꯠꯇꯣ ꯌꯨꯝꯗꯒꯤ ꯑꯗꯨꯝ ꯊꯣꯛꯈ꯭ꯔꯦ ꯑꯗꯨꯒ ꯑꯩꯒꯤ ꯅꯥꯛꯇꯁꯨ ꯉꯥꯏꯍꯥꯛꯇꯁꯨ ꯂꯥꯛꯑꯝꯗꯦ ꯉꯥꯛꯇꯪ ꯂꯩꯔꯒꯗꯤ ꯂꯩꯀꯥꯏꯒꯤ ꯃꯤ ꯃꯌꯥꯝ ꯑꯃ ꯂꯥꯛꯂꯦ ꯑꯩꯕꯨ ꯌꯦꯡꯕꯅꯤ ꯍꯥꯏꯗꯨꯅ ꯑꯩꯁꯨ ꯆꯥꯛ ꯊꯣꯡꯂꯦ ꯑꯗꯨꯒ ꯆꯥꯛ ꯆꯥꯕ ꯃꯇꯝꯗꯁꯨ ꯇꯥꯃꯣ ꯁꯔꯠꯁꯨ ꯆꯥꯛ ꯆꯥꯕ ꯂꯥꯛꯇꯦ ꯑꯗꯨꯒ ꯃꯈꯣꯏ ꯃꯃꯥ ꯑꯗꯣ ꯑꯩꯅ ꯊꯣꯡꯕ ꯆꯥꯛꯇꯨ ꯆꯥꯗꯦ ꯌꯨꯝꯊꯪꯅꯕ ꯑꯃꯗꯒꯤ ꯆꯥꯛ ꯂꯧꯔꯒ ꯆꯥꯈꯤ ꯑꯩ ꯌꯥꯝꯅ ꯏꯀꯥꯏ ꯑꯩ ꯌꯥꯝꯅ ꯄꯦꯟꯗꯦ ꯑꯩꯅ ꯆꯠꯂꯝꯗꯥꯏ ꯑꯩꯒꯤ ꯊꯤꯜꯂꯝꯗꯥꯏ ꯃꯇꯝ ꯑꯗꯨ ꯐꯥꯎꯕꯗ ꯇꯥꯃꯣ ꯁꯔꯠꯇꯣ ꯂꯥꯛꯎ ꯍꯥꯏꯗꯨꯅ ꯄꯥꯎ ꯀꯌꯥ ꯑꯃ ꯄꯤꯈꯤ ꯑꯗꯨꯕꯨ ꯃꯍꯥꯛꯇꯤ ꯑꯩꯒꯤ ꯅꯥꯛꯇ ꯂꯥꯛꯈꯤꯗꯦ ꯏꯃꯥ ꯉꯔꯥꯡꯒꯤ ꯊꯧꯗꯣꯛ ꯑꯗꯣ ꯑꯩ ꯇꯁꯦꯡꯅꯃꯛ ꯈꯜꯂꯨꯔꯒ ꯌꯥꯝꯅ ꯅꯤꯡꯉꯝꯗꯦ ꯌꯥꯝꯅ ꯄꯦꯟꯗꯦ ꯏꯃꯥ ꯃꯈꯣꯏ ꯏꯃꯨꯡꯅ ꯑꯩꯕꯨ ꯄꯥꯝꯗꯦ ꯍꯥꯏꯕꯁꯦ ꯑꯩ ꯇꯁꯦꯡꯅꯃꯛ ꯈꯪꯂꯦ ꯇꯥꯃꯣ ꯁꯔꯠꯀꯤ ꯋꯥꯈꯜꯁꯨ ꯍꯧꯖꯤꯛꯇꯤ ꯌꯥꯝꯅ ꯍꯣꯡꯂꯦ ꯑꯍꯦꯟꯕ ꯋꯥꯈꯜ ꯀꯌꯥ ꯑꯃ ꯃꯥꯅ ꯈꯜꯂꯒ ꯂꯩꯔꯦ ꯋꯥꯍꯩ ꯑꯗꯨ ꯇꯥꯕꯗ ꯂꯩꯃꯒꯤ ꯃꯃꯥ ꯑꯗꯣ ꯋꯥꯈꯜ ꯌꯥꯝꯅ ꯅꯨꯡꯉꯥꯏꯔꯝꯗꯦ ꯏꯕꯦꯝꯃ ꯑꯗꯨꯃꯛ ꯇꯁꯦꯡꯅ ꯇꯧꯕ꯭ꯔꯥꯅꯦ ꯂꯩꯃꯅ ꯈꯨꯝꯃꯦ ꯏꯃꯥ ꯆꯦꯟꯕ ꯅꯨꯃꯤꯠ ꯑꯗꯨꯒꯤ ꯅꯨꯃꯤꯗꯥꯡꯗꯁꯨ ꯂꯥꯟꯖꯥꯎ ꯀꯌꯥ ꯑꯃ ꯊꯣꯛꯂꯤꯕꯅꯤ ꯑꯩꯅ ꯏꯃꯥꯗ ꯇꯝꯗꯕꯒꯤꯅꯤ ꯏꯃꯥꯗ ꯍꯥꯏꯗꯕꯒꯤꯅꯤ ꯑꯁꯨꯝꯅ ꯍꯥꯏꯔꯒ ꯂꯩꯃꯗꯣ ꯍꯤꯡꯅ ꯍꯤꯡꯅ ꯀꯞꯂꯦ ꯃꯃꯥꯅ ꯐꯖꯅ ꯊꯦꯝꯃꯦ ꯏꯕꯦꯝꯃ ꯇꯣꯛꯂꯨꯁꯦ ꯂꯥꯏꯔꯕꯒꯤꯗꯤ ꯀꯅꯥꯁꯨ ꯃꯤꯆꯪ ꯂꯩꯗꯕꯅꯤ ꯑꯗꯨꯕꯨ ꯅꯣꯡꯃꯗꯤ ꯃꯈꯣꯏꯒꯤꯁꯨ ꯑꯋꯥꯕ ꯅꯨꯡꯉꯥꯏꯇꯕ ꯅꯨꯃꯤꯠ ꯍꯥꯏꯕꯗꯣ ꯁꯣꯏꯗꯅ ꯂꯥꯛꯀꯅꯤ ꯀꯔꯤꯃꯇ ꯈꯟꯒꯅꯨ ꯑꯁꯨꯝꯅ ꯍꯥꯏꯗꯨꯅ ꯃꯆꯥꯅꯨꯄꯤꯕꯨ ꯐꯖꯅ ꯊꯦꯝꯃꯤ ꯃꯃꯥ ꯑꯗꯨꯒꯤ ꯊꯃꯣꯏꯗꯁꯨ ꯍꯦꯟꯅ ꯆꯥꯛꯂꯤꯕꯅꯤ ꯍꯦꯟꯅ ꯋꯥꯔꯤꯕꯅꯤ ꯅꯨꯃꯤꯠ ꯅꯤꯅꯤ ꯍꯨꯝꯅꯤꯒꯤ ꯃꯇꯨꯡꯗꯗꯤ ꯁꯔꯠꯈꯣꯏꯒꯤ ꯂꯩꯀꯥꯏꯗꯒꯤ ꯑꯍꯟ ꯈꯔꯁꯨ ꯂꯥꯛꯂꯦ ꯍꯧꯖꯤꯛꯇꯤ ꯋꯥꯔꯤ ꯁꯥꯟꯅꯕꯗ ꯋꯥꯔꯣꯏꯁꯤꯜ ꯑꯃ ꯄꯨꯔꯛꯂꯦ ꯂꯩꯃꯒꯤ ꯌꯨꯝꯒꯤ ꯃꯤꯁꯤꯡꯅꯗꯤ ꯌꯥꯝꯅ ꯊꯨꯅ ꯂꯨꯍꯣꯡꯕ ꯄꯥꯝꯈꯤ ꯌꯥꯝꯅ ꯊꯨꯅ ꯂꯨꯍꯣꯡꯁꯤ ꯍꯥꯏꯗꯨꯅ ꯄꯥꯎ ꯀꯌꯥ ꯑꯃ ꯄꯤꯈꯤ ꯑꯗꯨꯕꯨ ꯁꯔꯠꯀꯤ ꯌꯨꯝꯗꯗꯤ ꯁꯔꯠ ꯑꯃꯗꯤ ꯃꯍꯥꯛꯀꯤ ꯃꯃꯥ ꯑꯗꯨꯅ ꯆꯞ ꯃꯥꯟꯅꯈꯤꯕꯅ ꯁꯔꯠꯅꯁꯨ ꯍꯥꯏꯔꯤ ꯑꯩ ꯅꯨꯄꯤꯗꯨ ꯂꯧꯔꯣꯏ ꯑꯩ ꯅꯨꯄꯤꯗꯨ ꯂꯨꯍꯣꯡꯕ ꯉꯝꯂꯣꯏ ꯍꯥꯏꯗꯨꯅ ꯂꯩꯀꯥꯏꯒꯤ ꯑꯍꯜꯁꯤꯡ ꯑꯗꯨꯗ ꯃꯥꯅ ꯄꯥꯎ ꯀꯌꯥ ꯑꯃ ꯍꯥꯏꯔꯤ ꯂꯩꯀꯥꯏꯒꯤ ꯑꯍꯜꯁꯤꯡ ꯑꯗꯨꯅ ꯍꯥꯏꯔꯤ ꯑꯗꯨꯝꯅ ꯇꯧꯒꯅꯨ ꯅꯨꯄꯤ ꯃꯌꯨꯝꯅꯗꯤ ꯐꯖꯅ ꯍꯥꯏꯔꯤꯕꯁꯤꯅꯤ ꯍꯧꯖꯤꯛꯇꯤ ꯅꯪ ꯅꯨꯄꯤꯁꯤ ꯆꯦꯜꯂꯕꯅꯤꯅ ꯂꯨꯍꯣꯡꯗꯕ ꯌꯥꯔꯣꯏ ꯅꯪꯅ ꯑꯗꯨꯝꯅ ꯃꯨꯛꯂꯒ ꯂꯩꯒꯅꯨ ꯀꯔꯤꯒꯨꯝꯕ ꯅꯨꯄꯤ ꯃꯌꯨꯝꯒꯤ ꯃꯤꯑꯣꯏꯁꯤꯡꯅ ꯅꯈꯣꯏꯒꯤ ꯋꯥꯔꯤꯁꯤꯡ ꯑꯁꯦ ꯍꯦꯛ ꯇꯥꯈꯤꯕ ꯇꯥꯔꯕꯗꯤ ꯄꯩꯁꯥꯁꯨ ꯃꯌꯥꯝ ꯍꯥꯏꯔꯛꯀꯅꯤ ꯑꯗꯨꯒ ꯀꯦꯁ ꯇꯧꯅꯔꯛꯄꯁꯨ ꯌꯥꯏ ꯂꯥꯟꯖꯥꯎ ꯀꯌꯥ ꯑꯃꯁꯨ ꯊꯣꯔꯛꯀꯅꯤ ꯃꯇꯝ ꯑꯗꯨꯗ ꯁꯔꯠ ꯑꯃꯗꯤ ꯃꯥꯒꯤ ꯃꯃꯥ ꯑꯗꯣ ꯆꯞ ꯃꯥꯟꯅꯅ ꯈꯨꯝꯂꯦ ꯄꯩꯁꯥ ꯀꯌꯥꯅꯣ ꯄꯤꯔꯕꯁꯨ ꯄꯤꯕ ꯇꯥꯔꯦꯗꯅ ꯅꯨꯄꯤ ꯃꯆꯥ ꯑꯗꯣ ꯏꯃꯧ ꯑꯣꯏꯕ ꯄꯥꯝꯗꯦ ꯁꯔꯠꯅꯁꯨ ꯈꯨꯝꯂꯦ ꯑꯩ ꯅꯨꯄꯤꯗꯨ ꯂꯧꯕ ꯉꯝꯂꯣꯏ ꯃꯥꯒ ꯂꯨꯍꯣꯡꯕ ꯉꯝꯂꯣꯏ ꯀꯔꯤꯒꯨꯝꯕ ꯅꯈꯣꯏ ꯃꯌꯥꯝꯅ ꯁꯤꯟꯗꯨꯅ ꯃꯥꯒ ꯑꯩꯒ ꯂꯨꯍꯣꯡꯕ ꯇꯥꯔꯕꯗꯤ ꯑꯩ ꯁꯣꯏꯗꯅ ꯁꯤꯒꯅꯤ ꯂꯨꯍꯣꯡꯕ ꯅꯨꯃꯤꯠ ꯑꯗꯨꯗ ꯑꯩ ꯁꯣꯏꯗꯅ ꯁꯤꯒꯅꯤ ꯃꯥꯒꯤ ꯋꯥ ꯑꯗꯨ ꯇꯥꯕꯗ ꯌꯨꯝꯊꯪꯅꯕ ꯑꯍꯜ ꯑꯃꯅ ꯑꯃꯨꯛ ꯍꯥꯏꯔꯛꯑꯦ ꯑꯗꯨꯗꯤ ꯀꯔꯤꯒꯤ ꯂꯧꯔꯣꯏꯗꯕ ꯅꯨꯄꯤ ꯑꯣꯏꯔꯕꯗꯤ ꯃꯤꯒꯤ ꯃꯆꯥꯅꯨꯄꯤꯗꯣ ꯅꯪꯅ ꯆꯦꯜꯂꯤꯕꯅꯣ ꯁꯔꯠꯅ ꯈꯨꯝꯃꯦ ꯑꯩꯅ ꯆꯦꯟꯕ ꯅꯠꯇꯦ ꯃꯥ ꯃꯁꯥꯅ ꯂꯥꯛꯆꯕꯅꯦ ꯑꯩꯒ ꯃꯥꯒ ꯃꯇꯝ ꯑꯃꯗ ꯈꯪꯅꯔꯝꯃꯤ ꯀꯣꯏꯅꯔꯝꯃꯤ ꯑꯗꯨꯕꯨ ꯑꯩꯅ ꯊꯕꯛ ꯇꯧꯔꯛꯄ ꯑꯩꯅ ꯑꯇꯣꯞꯄ ꯅꯨꯄꯤ ꯑꯃ ꯀꯣꯏꯔ ꯇꯥꯕꯗꯒꯤ ꯃꯥꯅ ꯑꯩꯒꯤ ꯅꯥꯛꯇ ꯂꯥꯛꯄꯅꯦ ꯑꯩ ꯃꯉꯣꯟꯗ ꯑꯍꯦꯟꯕ ꯀꯩꯁꯨꯝ ꯇꯧꯈꯤꯕ ꯂꯩꯇꯦ ꯃꯥꯅ ꯑꯩꯒꯤ ꯇꯨꯡ ꯏꯜꯂꯛꯄꯅꯦ ꯑꯩꯈꯣꯏ ꯌꯨꯝꯗ ꯂꯥꯛꯄꯅꯦ ꯑꯗꯨꯅ ꯑꯩ ꯌꯥꯝꯅ ꯄꯦꯟꯗꯦ ꯑꯩ ꯌꯥꯝꯅ ꯁꯥꯎꯅꯤꯡꯉꯤ ꯑꯩꯈꯣꯏ ꯌꯨꯝꯒꯤ ꯑꯋꯥ ꯑꯅꯥ ꯀꯔꯤꯃꯠꯇ ꯈꯟꯗꯅ ꯃꯥꯅ ꯁꯨꯝꯅ ꯂꯥꯛꯄꯁꯦ ꯑꯩ ꯃꯥꯒ ꯂꯨꯍꯣꯡꯕ ꯉꯝꯂꯣꯏ ꯑꯩ ꯃꯥꯕꯨ ꯂꯧꯕ ꯉꯝꯂꯣꯏ ꯃꯃꯥꯅꯁꯨ ꯁꯔꯠꯀꯤ ꯄꯥꯎꯈꯨꯝ ꯑꯗꯨꯗ ꯆꯞ ꯃꯥꯟꯅꯅ ꯈꯨꯝꯃꯤ ꯅꯨꯄꯤ ꯃꯆꯥꯗꯣ ꯌꯥꯝꯅ ꯇꯧ ꯉꯝꯕ ꯅꯨꯄꯤꯅꯤ ꯃꯥꯅ ꯏꯆꯥ ꯅꯨꯄꯥꯁꯦ ꯄꯨꯃꯥꯡ ꯃꯥꯡꯍꯜꯂꯕꯅꯦ ꯈꯪꯗꯦ ꯂꯩꯀꯥꯏꯒꯤ ꯑꯍꯟ ꯃꯌꯥꯝ ꯇꯥꯟꯅꯔꯒ ꯑꯃꯨꯛꯇꯪ ꯈꯥꯏꯗꯣꯛꯅꯕ ꯇꯧꯕꯤꯌꯨ ꯄꯩꯁꯥ ꯀꯌꯥꯅꯣ ꯄꯤꯔꯕꯁꯨ ꯄꯤꯕ ꯇꯥꯔꯦꯗꯅ ꯇꯁꯦꯡꯅꯃꯛ ꯅꯨꯄꯤ ꯑꯗꯨꯗꯤ
ꯑꯩꯗꯤ ꯏꯃꯥ ꯑꯣꯏꯕ ꯁꯨꯡꯄꯥꯝ ꯄꯥꯝꯖꯗꯦ ꯑꯁꯨꯝꯅ ꯁꯔꯠ ꯑꯃꯗꯤ ꯃꯥꯒꯤ ꯃꯃꯥ ꯑꯗꯨꯅ ꯆꯞ ꯃꯥꯟꯅꯅ ꯋꯥ ꯀꯌꯥꯝ ꯍꯥꯏꯈꯤꯕꯗꯨꯅ ꯄꯥꯎ ꯍꯟꯕ ꯆꯠꯂꯨꯕ ꯃꯈꯣꯏ ꯂꯩꯀꯥꯏꯒꯤ ꯑꯍꯜꯁꯤꯡ ꯑꯗꯣ ꯀꯔꯤ ꯈꯨꯝꯂꯨꯅꯤ ꯂꯩꯃꯤꯟꯅꯒꯗꯧꯔꯤꯕꯗꯤ ꯃꯈꯣꯏ ꯃꯃꯥ ꯃꯆꯥꯒꯅꯤ ꯃꯃꯥ ꯃꯆꯥꯅ ꯄꯥꯝꯗ꯭ꯔꯕ ꯃꯃꯥ ꯃꯆꯥꯅ ꯌꯥꯗ꯭ꯔꯕꯗꯤ ꯃꯈꯣꯏꯅ ꯄꯥꯝꯕ ꯃꯈꯣꯏꯅ ꯌꯥꯕ ꯊꯕꯛ ꯇꯧꯕ ꯇꯥꯕꯅꯤ ꯃꯌꯥꯝꯕ ꯑꯔꯣꯏꯕꯗ ꯑꯃꯨꯛ ꯍꯟꯅ ꯈꯨꯔꯨꯝꯖꯔꯤ ꯃꯊꯪꯒꯤ ꯇꯥꯡꯀꯛꯇ ꯁꯔꯠ ꯑꯃꯗꯤ ꯂꯩꯃ ꯃꯇꯧ ꯀꯔꯝꯅ ꯈꯥꯏꯗꯣꯛꯅꯈꯤꯕ ꯑꯃꯗꯤ ꯃꯈꯣꯏ ꯑꯅꯤꯒꯤ ꯄꯨꯟꯁꯤꯗ ꯀꯔꯝꯕ ꯑꯋꯥꯕ ꯈꯨꯗꯣꯡꯊꯤꯕ ꯀꯌꯥ ꯑꯃ ꯂꯥꯛꯈꯤꯕ ꯍꯥꯏꯕꯗꯣ ꯃꯌꯥꯝ ꯄꯨꯟꯅꯃꯛ ꯉꯥꯏꯃꯤꯟꯅꯔꯁꯤ